ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯐ꯭ꯔꯤ ꯃꯨꯚꯃꯦꯟꯠ ꯔꯦꯖꯤꯝ, FMR, ꯑꯃꯁꯨꯡ ꯕꯣꯔꯗꯔ ꯐꯦꯟꯁꯤꯡꯒꯤ ꯃꯇꯥꯡꯗ UNC, ꯑꯟꯁꯝ ꯑꯃꯁꯨꯡ ꯅꯥꯒꯥ ꯋꯤꯃꯦꯟ ꯌꯨꯅꯤꯌꯟꯒꯤ ꯃꯤꯑꯣꯏ 11ꯅ ꯁꯥꯕ ꯃꯤꯍꯨꯠ ꯀꯥꯡꯕꯨ ꯑꯃ ꯒ꯭ꯔꯤꯍ ꯃꯟꯇ꯭ꯔꯥꯂꯌꯒꯤ ꯑꯣꯐꯤꯁꯤꯌꯦꯜꯁꯤꯡꯒ ꯋꯥꯔꯤ ꯁꯥꯟꯅꯔꯨꯅꯕ ꯉꯁꯤ ꯅ꯭ꯌꯨ ꯗꯤꯜꯂꯤꯗ ꯊꯨꯡꯈ꯭ꯔꯦ꯫ ꯃꯤꯍꯨꯠ ꯀꯥꯡꯕꯨ ꯑꯁꯤꯗ UNCꯒꯤ ꯄ꯭ꯔꯦꯁꯤꯗꯦꯟꯠ NG ꯂꯣꯔꯍꯣ, ꯑꯟꯁꯝꯒꯤ ꯄ꯭ꯔꯦꯁꯤꯗꯦꯟꯠ TS ꯑꯪꯇꯦꯁꯥꯡ ꯃꯔꯤꯡ ꯑꯃꯁꯨꯡ ꯅꯥꯒꯥ ꯋꯤꯃꯦꯟ ꯌꯨꯅꯤꯌꯟꯒꯤ ꯄ꯭ꯔꯦꯁꯤꯗꯦꯟꯠ CS ꯄ꯭ꯔꯤꯁꯤꯂꯥ ꯊ꯭ꯌꯨꯃꯥꯏ ꯌꯥꯎꯔꯤ꯫ ꯍꯌꯦꯡ ꯑꯌꯨꯛ ꯄꯨꯡ 11ꯗ ꯒ꯭ꯔꯤꯍ ꯃꯟꯇ꯭ꯔꯥꯂꯌꯒꯤ ꯑꯣꯐꯤꯁꯤꯌꯦꯜꯁꯤꯡꯒ ꯋꯥꯔꯤ ꯁꯥꯟꯅꯔꯕ ꯌꯥꯏ ꯍꯥꯏꯔꯤ꯫ ꯔꯤꯖꯔꯚ ꯐꯣꯔꯦꯁꯠꯇ ꯂꯝ ꯈꯣꯞꯆꯤꯟꯗꯨꯅ ꯑꯥꯏꯟ ꯀꯥꯏꯅ ꯌꯨꯝ ꯀꯩ ꯁꯥꯖꯤꯜꯂꯤꯕꯁꯤꯡ ꯔꯥꯖ꯭ꯌꯒꯤ ꯐꯣꯔꯦꯁꯠ ꯕꯤꯚꯥꯒꯅ ꯇꯛꯊꯣꯛꯄꯒꯤ ꯊꯕꯛ ꯂꯦꯞꯇꯅ ꯆꯠꯊꯔꯤ꯫ ꯗꯤꯚꯤꯖꯅꯦꯜ ꯐꯣꯔꯦꯁꯠ ꯑꯣꯐꯤꯁ ꯊꯧꯕꯥꯜꯒꯤ ꯃꯅꯨꯡ ꯆꯟꯕ ꯒ꯭ꯋꯥꯔꯣꯛ ꯔꯤꯖꯔꯚ ꯐꯣꯔꯦꯁꯠꯇ ꯂꯝ ꯈꯣꯞꯆꯤꯟꯗꯨꯅ ꯑꯥꯏꯟ ꯀꯥꯏꯅ ꯌꯨꯝ ꯀꯩ ꯁꯥꯖꯤꯜꯂꯤꯕꯁꯤꯡ ꯉꯁꯤꯗꯒꯤ ꯇꯛꯊꯣꯛꯄ ꯍꯧꯈ꯭ꯔꯦ꯫ ꯉꯁꯤꯗꯒꯤ ꯆꯠꯊꯕ ꯍꯧꯔꯤꯕ ꯗ꯭ꯔꯥꯏꯚ ꯑꯁꯤ ꯃꯈꯥ ꯇꯥꯅ ꯆꯠꯊꯈꯤꯒꯅꯤ꯫ ꯃꯔꯝ ꯑꯗꯨꯅ ꯒ꯭ꯋꯥꯔꯣꯛ ꯔꯤꯖꯔꯚ ꯐꯣꯔꯦꯁꯠꯀꯤ ꯑꯀꯣꯏꯕꯗ ꯑꯥꯏꯟ ꯀꯥꯏꯅ ꯁꯥꯖꯤꯜꯂꯤꯕꯁꯤꯡ ꯃꯁꯥ ꯃꯁꯥꯅ ꯂꯧꯊꯣꯛꯅꯕ ꯃꯔꯤ ꯂꯩꯅꯕꯁꯤꯡꯅ ꯑꯥꯄꯤꯜ ꯇꯧꯔꯛꯂꯤ꯫ ꯃꯅꯤꯄꯨꯔ ꯍ꯭ꯌꯨꯃꯦꯟ ꯔꯥꯏꯠꯁ ꯀꯃꯤꯁꯟ ꯊꯥ ꯑꯁꯤꯒꯤ 27ꯇꯒꯤ ꯏꯝꯐꯥꯜ ꯏꯁꯀꯤ ꯄꯦꯂꯦꯁ ꯀꯝꯄꯥꯎꯟꯗ ꯂꯩꯕ ꯑꯣꯐꯤꯁꯇ ꯃꯍꯧꯁꯥꯒꯨꯝ ꯊꯕꯛ ꯍꯧꯔꯒꯅꯤ꯫ ꯅꯤꯡꯁꯤꯡꯕ ꯌꯥꯏ, ꯀꯥꯡꯖꯝ ꯈꯒꯦꯟꯗ꯭ꯔ ꯁꯤꯡꯕꯨ ꯀꯃꯤꯁꯟ ꯑꯁꯤꯒꯤ ꯑꯅꯧꯕ ꯑꯦꯛꯇꯤꯡ ꯆꯦꯌꯔꯄꯔꯁꯟ ꯑꯣꯏꯅ ꯍꯟꯗꯛꯇ ꯈꯟꯈ꯭ꯔꯕꯅꯤ꯫ ꯔꯥꯖ꯭ꯌ ꯑꯁꯤꯗ ꯃꯤꯌꯥꯝꯗ ꯏ-ꯄꯥꯎ ꯐꯪꯍꯟꯅꯕꯒꯤꯗꯃꯛ ꯄꯥꯎꯆꯦꯁꯤꯡ ꯌꯦꯟꯊꯣꯛꯄꯒꯤ ꯊꯕꯛ ꯇꯧꯔꯤꯕ ꯍꯣꯀꯔꯁꯤꯡꯒꯤ 44ꯔꯛꯁꯨꯕ ꯅꯨꯃꯤꯠ ꯉꯁꯤ ꯄꯥꯡꯊꯣꯛꯈ꯭ꯔꯦ꯫ ꯃꯅꯤꯄꯨꯔ ꯍꯣꯀꯔꯁ ꯑꯦꯁꯣꯁꯤꯌꯦꯁꯟꯅ ꯁꯤꯟꯗꯨꯅ ꯏꯝꯐꯥꯜꯒꯤ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯊꯧꯔꯝ ꯑꯗꯨꯗ ꯄꯥꯎꯆꯦ ꯌꯦꯟꯊꯣꯛꯄꯒꯤ ꯊꯕꯛ ꯊꯧꯔꯝꯁꯤꯡꯗ ꯑꯆꯧꯕ ꯊꯧꯗꯥꯡ ꯂꯧꯔꯝꯕ ꯂꯩꯈꯤꯗ꯭ꯔꯕ ꯍꯣꯀꯔꯁꯤꯡꯒꯤ ꯐꯣꯇꯣꯗ ꯂꯩ ꯀꯠꯇꯨꯅ ꯏꯀꯥꯏ ꯈꯨꯝꯅꯕ ꯎꯠꯈꯤ ꯑꯃꯗꯤ ꯑꯍꯜ ꯑꯣꯏꯔꯕ ꯍꯣꯀꯔꯁꯤꯡꯗ ꯄꯦꯟꯁꯟꯒꯤ ꯁꯦꯟꯐꯝꯁꯤꯡꯁꯨ ꯌꯦꯟꯊꯣꯛꯈꯤ꯫ ꯔꯥꯖ꯭ꯌ ꯑꯁꯤꯗ ꯉꯁꯤ ꯃꯤꯑꯣꯏ ꯑꯃ ꯀꯣꯚꯤꯗ-19 ꯄꯣꯖꯤꯇꯤꯚ ꯑꯣꯏꯕ ꯊꯦꯡꯅꯈꯤ꯫ ꯏꯝꯐꯥꯜ ꯏꯁꯇꯒꯤ ꯃꯤꯑꯣꯏ ꯑꯅꯤ, ꯏꯝꯐꯥꯜ ꯋꯦꯁꯇꯒꯤ ꯃꯤꯑꯣꯏ ꯑꯃ, ꯄꯨꯟꯅ ꯃꯤꯑꯣꯏ ꯑꯍꯨꯝ ꯇꯦꯁ ꯇꯧꯕꯗ ꯏꯝꯐꯥꯜ ꯏꯁꯇꯒꯤ ꯃꯤꯑꯣꯏ ꯑꯃ ꯄꯣꯖꯤꯇꯤꯚ ꯑꯣꯏꯕ ꯊꯦꯡꯅꯈꯤꯕꯅꯤ꯫ ꯍꯧꯖꯤꯛ ꯑꯦꯛꯇꯤꯚ ꯀꯦꯁ ꯑꯍꯨꯝ ꯂꯩꯔꯤ꯫ ꯏꯟꯗꯤꯌꯥ ꯃꯦꯇꯣꯔꯣꯂꯣꯖꯤꯀꯦꯜ ꯗꯤꯄꯥꯔꯠꯃꯦꯟꯠ, IMD, Imphal ꯁꯦꯟꯇꯔꯅ ꯍꯥꯏꯔꯤ, ꯔꯥꯖ꯭ꯌ ꯑꯁꯤꯗ ꯂꯥꯛꯂꯤꯕ ꯅꯨꯃꯤꯠ ꯍꯨꯝꯅꯤ ꯑꯁꯤꯗ ꯅꯣꯡ ꯆꯨꯔꯕ ꯌꯥꯏ꯫ ꯍꯌꯦꯡꯅ ꯔꯥꯖ꯭ꯌ ꯑꯁꯤꯒꯤ ꯆꯤꯡꯒꯤ ꯖꯤꯂꯥ ꯃꯉꯥꯗ ꯑꯈꯥꯛ ꯑꯔꯥꯎ ꯌꯥꯎꯅ ꯅꯣꯡ ꯆꯨꯔꯕ ꯌꯥꯏ꯫ ꯅꯣꯡ ꯆꯨꯒꯗꯧꯔꯤꯕ ꯖꯤꯂꯥꯁꯤꯡ ꯑꯗꯨꯗꯤ ꯇꯃꯦꯡꯂꯣꯡ, ꯁꯦꯅꯥꯄꯇꯤ, ꯖꯤꯔꯤꯕꯥꯝ, ꯅꯣꯅꯦ ꯑꯃꯁꯨꯡ ꯐꯦꯔꯖꯣꯜꯅꯤ꯫ ꯃꯅꯤꯄꯨꯔ ꯔꯥꯖ꯭ꯌꯄꯥꯜ ꯑꯣꯏꯔꯤꯕ ꯑꯖꯌ ꯀꯨꯃꯥꯔ ꯚꯜꯂꯥ ꯉꯁꯤ ꯅꯥꯒꯥꯂꯦꯟꯒꯤ ꯔꯥꯖ꯭ꯌꯄꯥꯜ ꯑꯣꯏꯅ ꯋꯥꯁꯛ ꯂꯧꯈ꯭ꯔꯦ꯫ ꯃꯍꯥꯛꯄꯨ ꯒꯨꯋꯥꯍꯥꯇꯤ ꯍꯥꯏ ꯀꯣꯔꯠꯀꯤ ꯆꯤꯐ ꯖꯁꯇꯤꯁ, ꯖꯁꯇꯤꯁ ꯑꯁꯨꯇꯣꯁ ꯀꯨꯃꯥꯔꯅ ꯀꯣꯍꯤꯃꯥꯒꯤ ꯔꯥꯖ ꯚꯕꯟꯗ ꯊꯕꯛ ꯄꯥꯏꯕꯒꯤ ꯋꯥꯁꯛ ꯂꯧꯈꯤ꯫ ꯅꯧꯅ ꯅꯥꯒꯥꯂꯦꯟꯒꯤ ꯔꯥꯖ꯭ꯌꯄꯥꯜ ꯑꯣꯏꯔꯕ ꯑꯖꯌ ꯀꯨꯃꯥꯔ ꯚꯜꯂꯥꯅ ꯍꯥꯏ, ꯅꯥꯒꯥꯂꯦꯟꯕꯨ ꯂꯩꯕꯥꯛ ꯑꯁꯤꯒꯤ ꯑꯇꯩ ꯔꯥꯖ꯭ꯌꯁꯤꯡꯒ ꯊꯣꯡ ꯃꯥꯟꯅꯅ ꯆꯥꯎꯈꯠꯍꯟꯅꯕ ꯍꯣꯠꯅꯕꯗ ꯃꯍꯥꯛꯅ ꯑꯉꯝꯕ ꯊꯥꯛꯇ ꯍꯣꯠꯅꯒꯅꯤ꯫ ꯃꯁꯤꯒꯤ ꯃꯊꯛꯇ CSOꯁꯤꯡ ꯑꯃꯗꯤ ꯅꯥꯒꯔꯤꯛ ꯈꯨꯗꯤꯡꯃꯛꯅ ꯄꯨꯟꯅ ꯊꯕꯛ ꯇꯧꯃꯤꯟꯅꯕꯒꯤ ꯇꯉꯥꯏꯐꯗꯕꯁꯨ ꯂꯩ꯫ ꯃꯍꯥꯛꯅ ꯍꯥꯏ, ꯚꯥꯔꯠ ꯑꯁꯤ ꯃꯥꯂꯦꯝꯒꯤ ꯁꯦꯜ ꯊꯨꯝꯒꯤ ꯐꯤꯕꯝ ꯐꯒꯠꯂꯛꯂꯤꯕ ꯂꯩꯕꯥꯛꯁꯤꯡꯒꯤ ꯃꯅꯨꯡꯗ ꯑꯃ ꯑꯣꯏꯔꯛꯂꯤ꯫ ꯂꯩꯕꯥꯛ ꯑꯁꯤꯅ ꯏꯪ 2047 ꯐꯥꯎꯕꯗ ꯃꯄꯨꯡ ꯐꯥꯅ ꯆꯥꯎꯈꯠꯂꯕ ꯕꯤꯛꯁꯤꯠ ꯚꯥꯔꯠ ꯑꯣꯏꯍꯟꯅꯕꯒꯤ ꯃꯪꯂꯥꯟ ꯃꯪꯐꯥꯎꯅꯅꯕ ꯍꯣꯠꯅꯕꯗ ꯅꯥꯒꯥꯂꯦꯟꯁꯨ ꯑꯆꯧꯕ ꯊꯧꯗꯥꯡ ꯂꯧꯒꯗꯕꯅꯤ꯫ ꯃꯁꯤꯒꯤꯗꯃꯛ ꯑꯩꯈꯣꯏ ꯄꯨꯟꯅ ꯍꯣꯠꯅꯃꯤꯟꯅꯕ ꯍꯥꯏꯕꯁꯤ ꯑꯩꯈꯣꯏꯒꯤ ꯇꯧꯐꯝ ꯊꯣꯛꯄꯅꯤ꯫ ꯐꯤꯖꯤꯒꯤ ꯄ꯭ꯔꯙꯥꯟ ꯃꯟꯇ꯭ꯔꯤ ꯁꯤꯇꯤꯚꯦꯅꯤ ꯔꯥꯕꯨꯀꯥꯅ ꯉꯁꯤ ꯅ꯭ꯌꯨ ꯗꯤꯜꯂꯤꯗ ꯔꯥꯁꯇ꯭ꯔꯄꯇꯤ ꯚꯕꯟꯗ ꯔꯥꯁꯇ꯭ꯔꯄꯇꯤ ꯗ꯭ꯔꯧꯄꯗꯤ ꯃꯨꯔꯃꯨꯒ ꯎꯅꯈ꯭ꯔꯦ꯫ ꯔꯥꯁꯇ꯭ꯔꯄꯇꯤ ꯗ꯭ꯔꯧꯄꯗꯤ ꯃꯨꯔꯃꯨꯅ ꯍꯥꯏ, ꯐꯤꯖꯤ ꯑꯁꯤ ꯂꯩꯕꯥꯛ ꯑꯁꯤꯒꯤ ꯌꯥꯝꯅ ꯃꯔꯨꯑꯣꯏꯕ ꯃꯔꯨꯞ ꯃꯄꯥꯡꯅꯤ꯫ ꯂꯩꯕꯥꯛ ꯑꯅꯤꯅ ꯆꯥꯎꯈꯠ ꯂꯝꯕꯤꯗ ꯑꯃꯅ ꯑꯃꯒꯤ ꯃꯇꯦꯡ ꯄꯥꯡꯅꯗꯨꯅ ꯍꯦꯟꯅ ꯑꯆꯦꯠꯄ ꯃꯔꯤ ꯊꯝꯕ ꯉꯝꯂꯒꯅꯤ꯫ ꯃꯗꯨꯒꯤ ꯃꯃꯥꯡꯗ ꯐꯤꯖꯤꯒꯤ ꯄ꯭ꯔꯙꯥꯟ ꯃꯟꯇ꯭ꯔꯤ ꯉꯁꯤ ꯅꯔꯦꯟꯗ꯭ꯔ ꯃꯣꯗꯤꯒꯁꯨ ꯎꯅꯗꯨꯅ ꯂꯩꯕꯥꯛ ꯑꯅꯤꯅ ꯇꯦꯔꯣꯔꯤꯖꯝꯒꯤ ꯃꯥꯌꯣꯛꯇ ꯄꯨꯟꯅ ꯂꯦꯞꯃꯤꯟꯅꯅꯕ ꯌꯥꯎꯅ ꯇꯣꯉꯥꯟ ꯇꯣꯉꯥꯟꯕ ꯍꯤꯔꯝ ꯀꯌꯥꯗ ꯋꯥꯔꯤ ꯁꯥꯅꯈꯤ꯫ ꯁ꯭ꯔꯤ ꯔꯥꯕꯨꯀꯥ ꯅꯨꯃꯤꯠ 3ꯅꯤꯒꯤ ꯈꯣꯡꯆꯠꯇ ꯚꯥꯔꯠꯇ ꯉꯔꯥꯡ ꯊꯨꯡꯂꯈꯤꯕꯅꯤ꯫ ꯂꯣꯛ ꯁꯚꯥ ꯑꯙ꯭ꯌꯛꯁ ꯑꯣꯝ ꯕꯤꯔꯂꯥꯅ ꯍꯥꯏꯔꯤ, freedom of speech and expression ꯍꯥꯏꯕꯁꯤ ꯒꯅꯇꯟꯇ꯭ꯔꯒꯤ ꯃꯄꯥꯡꯒꯜꯅꯤ, ꯑꯗꯨꯕꯨ ꯃꯁꯤꯒꯤ ꯅꯤꯡꯇꯝꯕ ꯑꯁꯤ ꯑꯩꯈꯣꯏꯅ ꯏꯀꯥꯏ ꯈꯨꯝꯅꯅ ꯁꯤꯖꯤꯟꯅꯒꯗꯕꯅꯤ꯫ ꯗꯦꯜꯂꯤ ꯕꯤꯙꯥꯟ ꯁꯚꯥꯗ ꯅꯨꯃꯤꯠ ꯅꯤꯅꯤ ꯆꯠꯊꯔꯛꯄ ꯑꯣꯜ ꯏꯟꯗꯤꯌꯥ ꯁ꯭ꯄꯤꯀꯔ ꯀꯟꯐꯔꯦꯟꯁꯇ ꯋꯥ ꯉꯥꯡꯕꯗ ꯑꯙ꯭ꯌꯛꯁ ꯑꯣꯝ ꯕꯤꯔꯂꯥꯅ ꯍꯥꯏ, ꯁꯪꯁꯠꯀꯤ ꯐꯖꯔꯕ ꯁꯛꯇꯝ ꯑꯁꯤ ꯃꯥꯡꯊꯔꯛꯄ ꯌꯥꯕꯒꯤ ꯐꯤꯕꯝꯗ ꯂꯥꯛꯄ ꯑꯁꯤ ꯌꯥꯝꯅ ꯅꯨꯡꯅꯥꯡꯅꯤꯡꯉꯥꯏꯅꯤ꯫ ꯁꯚꯥꯗ ꯁꯔꯨꯛ ꯌꯥꯔꯤꯕ ꯁꯗꯁ꯭ꯌꯁꯤꯡꯅ ꯃꯈꯣꯏꯒꯤ ꯐꯖꯗꯕ ꯃꯑꯣꯡꯁꯤꯡ ꯁꯦꯝꯗꯣꯛꯄꯒꯤ ꯇꯉꯥꯏꯐꯗꯕ ꯂꯩ꯫ ꯕꯤꯙꯥꯟ ꯁꯚꯥꯒꯤ ꯑꯙ꯭ꯌꯛꯁꯁꯤꯡꯅ ꯗꯥꯏꯇ ꯂꯩꯅ ꯃꯅꯨꯡ ꯃꯄꯥꯟ ꯐꯥꯎꯅ ꯊꯕꯛ ꯇꯧꯅꯕꯁꯨ ꯃꯍꯥꯛꯅ ꯑꯄꯤꯜ ꯇꯧꯈꯤ꯫ ꯍꯤꯃꯥꯆꯜ ꯄ꯭ꯔꯗꯦꯁꯇ ꯅꯣꯡ ꯆꯨꯕꯅ ꯃꯔꯝ ꯑꯣꯏꯗꯨꯅ ꯃꯍꯧꯁꯥꯒꯤ ꯄꯨꯟꯁꯤꯗ ꯑꯀꯥꯏꯕ ꯊꯣꯛꯂꯦ꯫ ꯍꯧꯈꯤꯕ ꯄꯨꯡ 24ꯗ ꯔꯥꯖ꯭ꯌ ꯑꯁꯤꯒꯤ ꯕꯤꯂꯥꯁꯄꯨꯔ ꯖꯤꯂꯥꯗ ꯅꯣꯡ ꯆꯨꯕꯒꯤ ꯆꯥꯡ ꯃꯤꯂꯤꯃꯤꯇꯔ 190 ꯌꯧꯈꯤ꯫ ꯅꯣꯡ ꯑꯁꯤꯅ ꯃꯔꯝ ꯑꯣꯏꯗꯨꯅ ꯇꯨꯔꯦꯜꯁꯤꯡ ꯏꯁꯤꯡ ꯄꯥꯊꯣꯔꯦ꯫ ꯒꯨꯖꯔꯥꯠꯀꯤ ꯑꯍꯃꯗꯥꯕꯥꯗꯇ ꯆꯠꯊꯔꯤꯕ ꯀꯃꯟꯋꯦꯜꯊ ꯋꯦꯠꯂꯤꯐꯇꯤꯡ ꯆꯦꯝꯄꯤꯌꯟꯁꯤꯞꯇ ꯃꯅꯤꯄꯨꯔꯒꯤ ꯇꯣꯀꯤꯌꯣ ꯑꯣꯂꯦꯝꯄꯤꯛ ꯁꯤꯜꯚꯔ ꯃꯦꯗꯥꯂꯤꯁ ꯁꯥꯏꯈꯣꯝ ꯃꯤꯔꯥꯕꯥꯏ ꯆꯅꯨꯅ ꯀꯤꯂꯣꯒ꯭ꯔꯥꯝ 193 ꯊꯥꯡꯒꯠꯇꯨꯅ ꯁꯅꯥꯒꯤ ꯇꯀꯃꯥꯟ ꯂꯧꯈ꯭ꯔꯦ꯫ ꯄꯥꯎ ꯂꯣꯏꯖꯔꯦ꯫